ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯨ ꯃꯌꯥꯝ, ꯉꯁꯤꯒꯤ ꯚꯤꯗꯤꯑꯣ ꯑꯁꯤꯗꯤ ꯑꯅꯧꯕ ꯇꯣꯄꯤꯛ ꯑꯃ ꯑꯩꯅ ꯄꯨꯔꯒ ꯂꯥꯛꯆꯔꯦ꯫ ꯉꯁꯤ ꯑꯩꯅ ꯌꯦꯡꯗꯣꯏꯁꯤꯅꯀꯣ, ꯄ꯭ꯔꯦꯡꯅꯤ ꯍꯥꯏꯒꯗ꯭ꯔꯥ ꯅꯠꯇ꯭ꯔꯒ ꯑꯩꯈꯣꯏ ꯁꯥꯏꯒꯤ ꯔꯤꯌꯦꯛꯁꯟ ꯌꯦꯡꯁꯤꯕꯀꯣ꯫ ꯑꯩꯅ ꯃꯃꯥꯡꯗ ꯄꯦꯗ ꯃꯌꯥꯝ ꯑꯃ ꯁꯤꯖꯤꯟꯅꯕꯒꯤ ꯚꯤꯗꯤꯑꯣ ꯃꯌꯥꯝ ꯑꯃ ꯁꯦꯝꯈ꯭ꯔꯦ, ꯑꯗꯨꯒ ꯃꯌꯥꯝꯅ ꯍꯥꯏꯕꯤꯔꯛꯏꯕꯀꯣ, "ꯆꯦꯆꯦ ꯅꯪ ꯃꯦꯟꯁꯇ꯭ꯔꯨꯑꯦꯜ ꯀꯞ ꯁꯤꯖꯤꯟꯅꯔꯕ, ꯀꯃꯥꯏꯅ ꯇꯧꯋꯤ ꯈꯣꯠꯂꯦꯅ?" ꯑꯗꯨꯒꯤ ꯃꯌꯥꯝꯒꯤꯗꯃꯛꯇ ꯑꯩꯅ ꯑꯃ ꯑꯣꯔꯗꯔ ꯇꯧꯔꯦ, ꯑꯗꯨꯒ ꯀꯃꯥꯏꯅ ꯇꯧꯒꯅꯤ, ꯁꯤꯖꯤꯟꯅꯅꯤ ꯈꯣꯠꯆꯤꯟꯅꯅꯤ ꯍꯥꯏꯕꯗꯣ ꯑꯗꯨꯗꯣ ꯑꯩ ꯃꯌꯥꯝꯗ ꯎꯠꯆꯔꯛꯀꯦ ꯏꯁꯥꯃꯛ ꯇ꯭ꯔꯥꯏ ꯇꯧꯔꯕ ꯃꯇꯨꯡꯗ꯫ ꯑꯍꯥꯟꯕꯗ ꯑꯩꯈꯣꯏ ꯁꯥꯏꯗ ꯑꯝꯇꯪ ꯌꯦꯡꯍꯜꯂꯁꯤꯕꯀꯣ꯫ ꯀꯤꯕꯨꯗꯤ ꯌꯥꯝ ꯀꯤꯌꯦ, ꯑꯗꯨꯒ ꯄꯣꯠꯇꯣ ꯁꯤꯗ ꯂꯩꯔꯦ꯫ ꯁꯤꯗ ꯂꯩꯔꯦ, ꯁꯤꯁꯤꯅꯦꯕꯀꯣ꯫ ꯑꯩꯒꯤ ꯗ꯭ꯔꯦꯁꯁꯤ ꯌꯦꯡꯉꯨꯅꯦ꯫ ꯑꯩ ꯈꯔ ꯆꯠꯊꯣꯔꯛꯀꯦꯀꯣ꯫ ꯑꯩꯒꯤ ꯗ꯭ꯔꯦꯁꯁꯦ ꯃꯌꯥꯝ ꯀꯃꯥꯏꯅ ꯇꯧꯏ? ꯑꯩꯒꯤ ꯗ꯭ꯔꯦꯁꯁꯦ ꯏꯟꯁꯇꯥꯒ꯭ꯔꯥꯝꯒꯤ ꯀꯣꯂꯥꯕꯔꯦꯁꯟꯒꯤ ꯂꯥꯛꯄꯅꯦ꯫ ꯑꯗꯣ ꯑꯩꯒꯤꯗꯤ ꯑꯍꯥꯟꯕꯅꯦꯕꯀꯣ, ꯁꯨꯃꯥꯏꯅ ꯍꯥꯏꯗꯤ ꯑꯇꯣꯞꯄ ꯕ꯭ꯔꯦꯟꯒꯤ ꯀꯣꯂꯥꯕꯔꯦꯁꯟ ꯁꯨꯃꯥꯏꯅ ꯂꯥꯛꯆꯕꯁꯦ꯫ ꯑꯗꯣ ꯌꯥꯝ ꯀꯩ ꯃꯥꯜꯂꯤ, ꯑꯩꯉꯣꯟꯗ ꯂꯤꯠꯄ ꯃꯇꯝꯗ ꯊꯤꯈ꯭ꯔꯦꯕꯀꯣ꯫ ꯑꯗꯨ ꯇꯥꯔꯁꯨ ꯑꯗꯨꯝ ꯂꯤꯠꯁꯜꯂꯦ꯫ ꯑꯗꯨꯒ ꯑꯩ ꯑꯍꯥꯟꯕꯗ ꯃꯣꯏ ꯁꯤꯗ ꯕꯦꯒ ꯑꯃ ꯄꯤꯔꯛꯑꯦ꯫ ꯁꯤꯗ ꯂꯩꯔꯦ ꯄꯣꯠꯇꯣ꯫ ꯁꯤꯗ ꯂꯩꯔꯦ, ꯀꯃꯥꯏꯅ ꯍꯥꯞꯇꯣꯏꯅꯣ? ꯁꯤꯗꯁꯨ ꯂꯩꯔꯦ꯫ ꯄꯣꯠꯇꯣ ꯑꯣꯔꯗꯔ ꯇꯧꯕꯅꯦꯕꯀꯣ, ꯁ꯭ꯃꯣꯜ ꯁꯥꯏꯖꯇ꯫ ꯑꯩꯒꯤꯗꯤ ꯑꯍꯥꯟꯕ ꯑꯣꯏꯕꯒꯤ ꯌꯥꯝ ꯀꯤꯕꯗꯣ ꯑꯣꯏꯌꯦ꯫ ꯄꯣꯠꯁꯦ ꯌꯥꯝ ꯀꯜꯂꯦ ꯍꯥꯏꯕ꯫ ꯑꯗꯨ ꯃꯌꯥꯝ, ꯑꯩꯈꯣꯏ ꯁꯥꯏꯗ ꯁꯤ ꯄꯣꯠꯁꯦ ꯀꯩꯅꯣ ꯍꯥꯏꯅ ꯌꯦꯡꯍꯟꯒꯦ꯫ ꯕꯥꯖꯤ ꯇꯥꯟꯅꯒꯦꯕꯀꯣ꯫ ꯕꯥꯖꯤ ꯇꯥꯟꯅꯕ ꯍꯥꯏꯕ꯭ꯔꯥ? ꯑꯩꯈꯣꯏ ꯁꯣꯝꯗꯗꯤ ꯕꯥꯖꯤ ꯇꯥꯟꯅꯕꯁꯨ ꯍꯥꯏ꯫ ꯑꯗꯨ ꯌꯦꯡꯉꯨꯔꯁꯤ, ꯃꯌꯥꯝ ꯃꯅꯥꯛꯇ ꯆꯠꯂꯁꯤ꯫ ꯉꯥꯏꯈꯣꯀꯣ꯫ ꯐꯖꯅ ꯀꯤꯁꯟꯈꯤꯒꯦ꯫ ꯑꯗꯨ ꯃꯌꯥꯝ, ꯃꯦꯟꯁꯇ꯭ꯔꯨꯑꯦꯜ ꯀꯞꯀꯤ ꯃꯇꯥꯡꯗ ꯈꯤꯇꯪ ꯍꯥꯏꯖꯔꯝꯒꯦꯀꯣ꯫ ꯁꯤꯁꯦ ꯁꯤꯂꯤꯀꯣꯟ ꯑꯃꯁꯨꯡ ꯔꯕꯔꯅ ꯁꯦꯝꯃꯛꯄ ꯄꯤꯛꯇ꯭ꯔꯨ ꯄꯤꯛꯄ ꯀꯞ ꯃꯆꯥ ꯑꯃꯅꯤ꯫ ꯑꯩꯈꯣꯏꯅ ꯁꯤꯁꯦ ꯄꯤꯔꯤꯌꯗ ꯂꯥꯛꯄ ꯃꯇꯝꯗ ꯁꯤꯖꯤꯟꯅꯗꯣꯏꯅꯦ꯫ ꯑꯗꯨ ꯃꯥꯏ ꯃꯅꯨꯡꯗ ꯕ꯭ꯂꯗꯇꯣ ꯆꯪꯗꯣꯏꯅꯦ, ꯑꯗꯨꯒ ꯑꯩꯈꯣꯏꯅ ꯗꯤꯁꯄꯣꯖ ꯇꯧꯕꯁꯨ ꯌꯥꯝꯅ ꯏꯖꯤ ꯑꯣꯏ꯫ ꯃꯦꯟꯁꯇ꯭ꯔꯨꯑꯦꯜ ꯀꯞꯁꯦ ꯌꯥꯝꯅ ꯁꯤꯝꯄꯜꯅꯤꯕꯀꯣ꯫ ꯁꯤꯖꯤꯟꯅꯕ ꯃꯇꯝꯗ ꯑꯩꯈꯣꯏ ꯑꯍꯥꯟꯕꯗ ꯅꯈꯨꯠ ꯅꯁꯥꯗꯣ ꯐꯖꯅ ꯍꯥꯝꯗꯣꯛꯄꯤꯔꯅꯤ, ꯑꯗꯨꯒ ꯀꯞꯇꯣ ꯐꯣꯜ ꯇꯧꯗꯣꯏꯅꯤꯀꯣ, ꯑꯩꯅ ꯁꯤꯒꯩꯁꯤꯒ ꯇꯧꯕ ꯁꯨꯃꯥꯏꯅ, ꯑꯗꯨꯒ ꯃꯅꯨꯡꯗ ꯏꯟꯁꯔꯠ ꯇꯧꯗꯣꯏꯅꯤ꯫ ꯍꯥꯞꯄ ꯃꯇꯝꯗ ꯃꯅꯨꯡꯗ ꯐꯖꯅ ꯑꯩꯈꯣꯏꯒꯤ ꯄ꯭ꯔꯣꯄꯔꯂꯤ ꯃꯐꯝꯗꯣ ꯐꯝꯈꯤꯅꯕ ꯇꯧꯒꯗꯕꯅꯤ꯫ ꯑꯗꯣ ꯑꯍꯥꯟꯕ ꯁꯦꯠꯄ ꯃꯇꯝꯗꯗꯤ ꯈꯔ ꯀꯝꯐꯣꯔꯇꯦꯕꯜ ꯑꯣꯏꯗꯦ, ꯑꯗꯨꯝ ꯁꯤꯖꯤꯟꯅꯔꯒ ꯍꯩꯔꯛꯀꯅꯤꯀꯣ꯫ 4 ꯇꯨ 12 ꯑꯋꯥꯔꯁ ꯁꯤꯖꯤꯟꯅꯕ ꯌꯥꯏ, ꯅꯪꯒꯤ ꯍꯥꯏꯗꯤ ꯗꯤꯄꯦꯟꯗꯤꯡ ꯑꯣꯟ your flow. ꯑꯗꯣ ꯁꯤꯁꯦ ꯔꯤꯌꯨꯖꯦꯕꯜꯅꯤ, ꯑꯩꯈꯣꯏꯅ ꯑꯃꯨꯛꯄꯨ ꯂꯩꯈ꯭ꯔꯗꯤ ꯃꯌꯥꯝꯂꯛ ꯁꯤꯖꯤꯟꯅꯕ ꯌꯥꯏ, ꯄꯩꯁꯥ ꯃꯌꯥꯝꯅ ꯑꯩꯈꯣꯏꯅ ꯀꯟꯕ ꯉꯝꯗꯣꯏꯅꯦꯕꯀꯣ꯫ ꯄꯣꯠ ꯆꯩ ꯈꯨꯗꯤꯡꯃꯛꯀꯤ ꯁꯥꯏꯠ ꯏꯐꯦꯛ ꯂꯩꯕ ꯑꯗꯨꯃꯥꯏꯅ ꯃꯦꯟꯁꯇ꯭ꯔꯨꯑꯦꯜ ꯀꯞꯀꯤꯁꯨ ꯂꯩꯌꯦ꯫ ꯑꯩꯈꯣꯏꯅ ꯁꯤꯖꯤꯟꯅꯔꯕ ꯂꯣꯏꯔꯕ ꯃꯇꯨꯡꯗ ꯐꯖꯅ ꯀ꯭ꯂꯤꯟ ꯇꯧꯗꯣꯏꯅꯦ꯫ ꯃꯥꯒꯤ ꯏꯟꯐꯦꯛꯁꯟ ꯑꯣꯏꯔꯛꯄꯒꯤ ꯆꯥꯟꯁꯁꯦ ꯌꯥꯝ ꯋꯥꯡꯅ ꯂꯩꯕꯅꯤ, ꯑꯩꯈꯣꯏꯅ ꯍꯟꯖꯟ ꯍꯟꯖꯟꯅ ꯁꯤꯖꯤꯟꯅꯗꯣꯏꯅꯤꯅꯀꯣ꯫ ꯑꯩ ꯏꯁꯥꯃꯛ ꯍꯟꯗꯛ ꯇ꯭ꯔꯥꯚꯦꯜ ꯇꯧꯕꯗ ꯁꯤꯖꯤꯟꯅꯔꯛꯏ꯫ ꯑꯍꯥꯟꯕꯗꯗꯤ ꯀꯝꯐꯣꯔꯠ ꯑꯣꯏꯔꯝꯗꯦ, ꯑꯗꯣ ꯁꯤꯖꯤꯟꯅꯔꯒꯗꯤ ꯑꯗꯨꯝ ꯅꯨꯡꯉꯥꯏꯔꯛꯄꯗꯣ ꯈꯪꯉꯛꯑꯦ꯫ ꯑꯩꯈꯣꯏꯅ ꯇ꯭ꯔꯥꯚꯦꯜ ꯇꯧꯕ ꯃꯇꯝꯗ ꯄꯦꯗꯁꯦ ꯑꯃꯨꯛ ꯍꯥꯞꯈ꯭ꯔꯒ ꯁꯤꯟꯗꯣꯛ ꯁꯤꯟꯖꯤꯟ ꯇꯧꯕꯗ ꯅꯨꯡꯉꯥꯏꯇꯕꯗꯣ, ꯑꯗꯣ ꯀꯨꯏꯅ ꯍꯥꯞꯆꯤꯜꯂꯒ ꯍꯥꯀꯠꯆꯕꯤ ꯀꯩꯒꯨꯝꯕ ꯑꯃ ꯍꯦꯛꯇ ꯑꯣꯏꯗ꯭ꯔꯅꯦꯀꯣ꯫ ꯑꯗꯨꯒꯤ ꯍꯥꯏꯔꯨꯔꯒꯗꯤ ꯃꯦꯟꯁꯇ꯭ꯔꯨꯑꯦꯜ ꯀꯞꯁꯦ ꯁꯤꯖꯤꯟꯅꯔꯒ ꯍꯥꯀꯠꯆꯕꯤ ꯑꯣꯏꯕ ꯈꯣꯠꯄ ꯀꯩꯒꯨꯝꯕ ꯑꯃ ꯂꯩꯇꯦ, ꯀꯨꯏꯅ ꯊꯝꯃꯒꯁꯨ꯫ ꯑꯗꯣ ꯃꯌꯥꯝ ꯀꯣ, ꯁꯤꯒꯤ ꯃꯦꯟꯁꯇ꯭ꯔꯨꯑꯦꯜ ꯀꯞꯀꯤ ꯑꯦꯛꯁꯄꯤꯔꯤꯌꯦꯟꯁꯁꯦ ꯑꯩꯒꯤꯗꯤ ꯌꯥꯝ ꯁꯥꯊꯤꯅ ꯅꯨꯡꯉꯥꯏꯔꯦ꯫ ꯑꯗꯨꯒ ꯀꯝꯐꯣꯔꯇꯦꯕꯜ ꯑꯦꯟ ꯔꯤꯌꯨꯁꯦꯕꯜ, ꯀꯟꯚꯤꯅꯤꯌꯦꯟꯁ ꯑꯣꯏꯕ ꯄꯣꯠ ꯑꯃꯅꯤ꯫ ꯑꯗꯨꯅ ꯅꯣꯏꯅ ꯁꯤꯁꯦ ꯇ꯭ꯔꯥꯏ ꯇꯧꯅꯤꯡꯕ ꯇꯥꯔꯒꯁꯨ ꯀꯣ, ꯏꯚꯔꯇꯤꯟꯒꯤ ꯃꯦꯟꯁꯇ꯭ꯔꯨꯑꯦꯜ ꯀꯞꯁꯦ ꯅꯣꯏ ꯁꯣꯏꯗꯅ ꯇ꯭ꯔꯥꯏ ꯇꯧ꯫ ꯌꯥꯝ ꯁꯥꯊꯤꯅ ꯅꯨꯡꯉꯥꯏꯕ ꯄꯣꯠ ꯑꯃꯅꯦꯅ ꯑꯗꯨꯝ ꯈꯪꯉꯛꯀꯅꯤ꯫ ꯄꯦꯗ ꯅꯨꯡꯇꯤꯒꯤ ꯂꯩ ꯂꯩꯅ ꯄꯩꯁꯥ ꯃꯌꯥꯝ ꯃꯥꯡꯍꯟꯗꯣꯏ ꯁꯔꯨꯛ ꯁꯤꯒꯤ ꯔꯤꯌꯨꯖꯦꯕꯜ ꯃꯦꯟꯁꯇ꯭ꯔꯨꯑꯦꯜ ꯀꯞꯁꯦ ꯁꯤꯖꯤꯟꯅꯔꯒ ꯃꯌꯥꯝꯁꯨ ꯑꯝꯇ ꯇ꯭ꯔꯥꯏ ꯇꯧꯕꯤꯌꯣ꯫ ꯑꯗꯨꯒ ꯁꯤꯒ ꯁꯥꯏꯖ ꯃꯈꯜ ꯃꯈꯜꯒꯤ ꯂꯩꯒꯅꯤ꯫ ꯑꯩꯅ ꯂꯧꯔꯤꯕ ꯁꯥꯏꯖꯇꯤ ꯈ꯭ꯋꯥꯏꯗꯒꯤ ꯃꯆꯥꯗꯨꯅꯤ꯫ ꯀꯩꯒꯤꯅꯣ ꯍꯥꯏꯕꯗ ꯑꯩ ꯑꯍꯥꯟꯕ ꯑꯣꯏꯅ ꯌꯦꯡꯖꯒꯦ ꯍꯥꯏꯅ ꯁꯤꯒꯤꯁꯦ ꯂꯧꯕꯤꯕꯅꯤ꯫ ꯑꯗꯨ ꯃꯌꯥꯝꯅ ꯁꯤꯖꯤꯟꯅꯕ ꯇꯥꯔꯒꯗꯤ ꯅꯣꯏ ꯅꯣꯏꯒꯤ ꯑꯦꯛꯁꯄꯤꯔꯤꯌꯦꯟꯁꯇꯣ ꯁꯤꯌꯔ ꯇꯧꯕꯤꯔꯛꯎꯀꯣ ꯑꯩꯉꯣꯟꯗ ꯀꯃꯦꯟꯇ꯫ ꯑꯗꯨ ꯃꯌꯥꯝ ꯂꯤꯡꯛ ꯏꯟ ꯗꯤꯁꯀ꯭ꯔꯤꯞꯁꯟ ꯃꯌꯥꯝ ꯆꯦꯛ ꯇꯧꯕꯤꯌꯣ꯫ ꯃꯉꯣꯟꯗ ꯌꯦꯡꯍꯜꯂꯁꯤ ꯀꯃꯥꯏꯅ ꯇꯧꯕꯗꯣ, ꯂꯥꯛꯑꯣ꯫ ꯑꯗꯨ ꯃꯌꯥꯝ, ꯉꯁꯤ ꯍꯧꯖꯤꯛ ꯑꯩꯅ ꯑꯩꯈꯣꯏ ꯁꯥꯏꯗ ꯂꯨꯄꯥ 2000 ꯄꯤꯕꯒꯤ ꯒꯦꯝ ꯑꯃꯅꯦꯕꯀꯣ ꯑꯩꯅ ꯇꯧꯗꯣꯏꯁꯦ꯫ ꯇꯥꯕ꯭ꯔꯣ? ꯄ꯭ꯔꯣꯗꯛ ꯑꯃ ꯅꯉꯣꯟꯗ ꯒꯦꯁ ꯇꯧꯍꯟꯒꯅꯤ, ꯑꯗꯨꯗꯨꯒ ꯅꯪꯅ ꯀꯩꯒꯨꯝꯕ ꯆꯨꯝꯕ ꯇꯥꯔꯒꯗꯤ ꯑꯩꯅ ꯅꯉꯣꯟꯗ ꯂꯨꯄꯥ 2000 ꯄꯤꯗꯣꯏꯅꯤ꯫ ꯂꯥꯛꯑꯣ, ꯁꯦ ꯂꯥꯛꯑꯣ꯫ ꯉꯔꯥꯡ ꯇꯤꯡꯒꯠꯇꯅ ꯐꯨꯕꯒꯤ ꯑꯩ ꯃꯃꯤꯠ ꯄꯣꯝꯃꯤ ꯈꯨꯄꯣꯝꯁꯦ ꯌꯦꯡꯉꯣ꯫ ꯑꯩꯅ ꯀꯞꯈꯤꯕ ꯃꯌꯥꯝꯗꯣ꯫ ꯅꯪꯅ ꯑꯩꯉꯣꯟꯗ ꯐꯨꯈꯤꯕꯒꯤ ꯑꯩꯁꯦ, ꯑꯩ ꯃꯃꯤꯠꯁꯦ ꯌꯥꯝ ꯁꯥꯊꯤꯅ ꯄꯣꯝꯃꯦ, ꯃꯊꯛꯁꯦ ꯄꯣꯝꯃꯤꯁꯦ ꯌꯦꯡꯉꯣ꯫ ꯑꯩꯅꯅꯦꯀꯣ, ꯁꯤꯗ ꯂꯩꯕꯀꯣ ꯄꯣꯠꯁꯦ, ꯁꯤ ꯄꯣꯠꯁꯦ, ꯁꯤꯁꯦ ꯅꯨꯄꯤꯒꯤ ꯑꯣꯏꯕ ꯄ꯭ꯔꯣꯗꯛꯅꯦꯕꯀꯣ꯫ ꯁꯤꯒꯤ ꯅꯨꯄꯤꯒꯤ ꯄ꯭ꯔꯣꯗꯛꯁꯦ ꯀꯩꯒꯨꯝꯕ ꯅꯪꯅ ꯒꯦꯁ ꯇꯧꯕ ꯉꯝꯃꯒꯗꯤ, ꯀꯩ ꯄꯣꯠꯅꯣ ꯍꯥꯏꯅ ꯑꯁꯦꯡꯕ ꯍꯥꯏꯕ ꯉꯝꯃꯒꯗꯤ, ꯑꯩꯅ ꯅꯉꯣꯟꯗ ꯅꯪꯅ ꯍꯥꯏꯕꯗꯣ ꯄꯤꯗꯣꯏꯕ꯫ ꯄꯩꯁꯥꯒ ꯇꯣꯛꯑꯣꯅꯦ, ꯅꯪꯅ ꯍꯥꯏꯕꯗꯣ ꯄꯤꯗꯣꯏꯕ꯫ ꯁꯤꯗ ꯁꯤ ꯆꯤꯡꯁꯤꯜꯂꯣ꯫ ꯁꯤ ꯆꯤꯡꯁꯤꯜꯂꯣ꯫ ꯑꯩ ꯐꯦꯟ ꯑꯃ ꯃꯈꯣꯟ ꯍꯧꯒꯗ꯭ꯔꯥ? ꯎꯠꯂꯣ, ꯀꯩꯅꯣ ꯍꯥꯏꯔꯣ꯫ ꯑꯗ ꯐꯦꯟ ꯑꯝꯇ ꯇꯞꯍꯜꯂꯣ꯫ ꯋꯥꯁꯦ ꯑꯃꯨꯛ ꯉꯥꯡꯉꯤꯕꯣ꯫ ꯁꯤ ꯄꯣꯠꯁꯦ ꯀꯩꯅꯣ ꯍꯥꯏꯅ ꯈꯪꯉꯣ, ꯌꯦꯡꯉꯣꯕ ꯑꯝꯇ꯫ ꯀꯩꯅꯣ ꯁꯦ? ꯌꯦꯡꯉꯨ ꯀꯩ ꯄꯣꯠꯅꯣ ꯍꯥꯏꯅ꯫ ꯅꯪꯅ ꯅꯨꯄꯤꯒꯤ ꯑꯣꯏꯕ ꯄ꯭ꯔꯣꯗꯛꯅꯤꯗꯣ, ꯅꯪꯅ ꯀꯩꯒꯨꯝꯕ ꯑꯁꯦꯡꯕ ꯍꯥꯏꯕ ꯉꯝꯃꯒꯗꯤ ꯑꯩꯉꯣꯟꯗ ꯅꯪꯅ ꯍꯥꯏꯕ ꯄꯩꯁꯥ ꯑꯃꯗꯤ ꯀꯩꯒꯨꯝꯕ ꯄꯤꯌꯨ ꯍꯥꯏꯗꯣ ꯄꯤꯗꯣꯏꯅꯦꯕ꯫ ꯄꯤꯔꯣꯅ ꯑꯗꯨꯗꯤ ꯄꯩꯁꯥ꯫ ꯑꯗꯣ ꯍꯥꯟꯅ ꯌꯦꯡꯉꯨꯕ ꯄꯣꯠꯁꯦ ꯀꯩꯅꯣ ꯍꯥꯟꯅ ꯍꯥꯏꯅ꯫ ꯄꯩꯁꯥ ꯄꯤꯔꯣ꯫ ꯁꯤꯒ ꯆꯤꯡꯁꯤꯜꯂꯛꯑꯣꯕ꯫ ꯑꯩ ꯌꯥꯝ ꯁꯥꯊꯤꯅ ꯁꯥꯎꯍꯜꯂꯦ, ꯉꯥꯡꯅꯍꯟꯒꯅꯨꯁꯦ꯫ ꯁꯤ ꯄꯣꯠꯁꯦ ꯀꯩꯅꯣ ꯌꯦꯡꯉꯣ꯫ ꯀꯩꯅꯣ ꯏꯚꯔꯇꯤꯟꯒꯤꯁꯦ ꯀꯩꯅꯣ ꯁꯦ? ꯏꯚꯔꯇꯤꯟ ꯄ꯭ꯔꯣꯗꯛꯅꯤ꯫ ꯃꯃꯥꯏꯗ ꯁꯣꯝꯗ ꯂꯩꯁꯜꯂꯣ, ꯀꯩꯗꯧꯔꯒꯦ ꯅꯪ? ꯅꯪꯅ ꯑꯩꯉꯣꯟꯗ ꯐꯨ ꯐꯨꯗꯅ ꯑꯩ ꯃꯃꯤꯠ ꯃꯃꯥꯏꯁꯦ ꯌꯦꯡꯉꯨꯅꯦ ꯑꯝꯇ꯫ ꯀꯥꯏ ꯐꯨꯒꯦ ꯅꯪꯉꯣꯟꯗ? ꯅꯪꯅ ꯑꯩꯉꯣꯟꯗ ꯉꯔꯥꯡ ꯐꯨꯏ ꯅꯠꯇ꯭ꯔꯥ? ꯐꯨꯔꯤꯃꯤ ꯃꯥꯅ ꯑꯩꯉꯣꯟꯗ꯫ ꯀꯩꯅꯣ ꯁꯦ? ꯀꯩꯅꯣꯗ ꯑꯩ ꯈꯪꯗꯦ꯫ ꯍꯥꯏꯔꯣ꯫ ꯁꯣꯝꯗ ꯆꯤꯡꯖꯜꯂꯨ, ꯁꯣꯝꯗ ꯆꯤꯡꯖꯜꯂꯨ꯫ ꯀꯩ ꯄꯣꯠꯅꯣ ꯍꯥꯏꯅ? ꯅꯣꯏ ꯀꯩꯒꯤꯅꯣ? ꯈꯪꯕ꯭ꯔꯥ? ꯀꯩꯅꯣ ꯁꯦ? ꯀꯩꯅꯣ ꯈꯪꯕ꯭ꯔꯥꯕ? ꯆꯥ ꯊꯛꯅꯕꯔꯣ? ꯀꯩꯅꯣ ꯌꯦꯡꯉꯣ꯫ ꯀꯩꯅꯣ ꯂꯣꯏ ꯊꯨꯗꯦꯛ ꯈꯣꯠꯇꯦꯛꯅ ꯂꯣꯏꯒꯗꯣꯔꯦ꯫ ꯃꯤ ꯁꯦꯠꯅꯤ ꯁꯨꯃꯥꯏꯅ꯫ ꯀꯩ ꯄꯣꯠꯅꯣ ꯍꯥꯏꯕꯁꯦ? ꯑꯐꯕꯔꯣ ꯐꯠꯇꯕꯩꯔꯣ? ꯐꯠꯇꯕ ꯄꯣꯠꯄꯨ ꯑꯩꯅ ꯅꯉꯣꯟꯗ ꯄꯥꯏꯍꯟꯒꯗ꯭ꯔꯣ? ꯑꯐꯕ ꯄꯣꯠꯅꯤ, ꯑꯐꯕ꯫ ꯌꯥꯝꯅ ꯀꯥꯟꯅꯕ꯫ ꯁꯦ꯫ ꯅꯨꯄꯥꯒꯤꯔꯣ ꯅꯨꯄꯤꯒꯤꯔꯣ? ꯀꯩꯅꯣ ꯅꯨꯄꯤꯒꯤꯅꯦ ꯍꯥꯏꯅ ꯃꯃꯥꯡꯗ ꯍꯥꯏꯃꯇꯁꯨ꯫ ꯅꯨꯄꯥ ꯀꯩ ꯑꯣꯏꯗꯣꯏꯒꯦ ꯁꯦ? ꯑꯩ ꯁꯤꯔꯦ꯫ ꯀꯩꯅꯣ ꯍꯥꯏꯔꯣ, ꯃꯆꯨꯒꯗꯤ ꯐꯖꯗ꯭ꯔꯣ? ꯅꯈꯨꯠꯇ ꯆꯣꯛ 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 ꯄꯥꯏꯕ ꯌꯥꯕ ꯄꯣꯠ ꯅꯠꯇꯦ꯫ ꯍꯥꯏꯔꯣ꯫ ꯑꯇꯥꯡꯕꯅꯦ, ꯑꯇꯥꯡꯕ꯫ ꯍꯥꯏꯔꯣ, ꯀꯩ ꯄꯣꯠꯅꯣ? ꯀꯩꯗꯧꯕꯩꯅꯣ ꯍꯥꯏꯔꯣ? ꯑꯩꯅ ꯈꯪꯕ꯭ꯔꯣ? ꯅꯪꯅ ꯒꯦꯁ ꯇꯧꯗꯗꯅ꯫ ꯅꯪ ꯄꯩꯁꯥ ꯐꯪꯒꯅꯤ ꯍꯥꯏꯗꯥꯏꯅꯦ? ꯄꯤꯔꯛꯑꯣ ꯍꯥꯟꯅ, ꯄꯤꯔꯛꯑꯣ꯫ ꯑꯗꯨ ꯀꯩ ꯄꯣꯠꯅꯣ? ꯍꯥꯏꯗꯤ ꯅꯪ, ꯑꯦꯠꯂꯤꯁ ꯅꯪꯅ ꯅꯤꯡꯁꯤꯡꯕꯗꯣ ꯀꯩ ꯄꯣꯠꯅꯣ ꯍꯥꯏꯕꯗꯣ, ꯑꯗꯨꯗꯣ ꯅꯤꯡꯁꯤꯡꯉꯣꯕ꯫ ꯍꯥꯏꯗꯤ ꯁꯤ ꯀꯩ ꯄꯣꯠꯅꯣ ꯍꯥꯏꯅ꯫ ꯑꯩ ꯅꯤꯡꯁꯤꯡꯗꯨꯁꯨ ꯀꯩꯅꯣ ꯎꯗ꯭ꯔꯤ꯫ ꯎꯗꯕꯗꯣ ꯅꯪꯅ ꯒꯦꯁ, ꯍꯥꯏꯗꯤ ꯋꯥꯈꯜꯗ ꯈꯤꯇꯪ ꯂꯥꯛꯄꯗꯣ ꯍꯥꯏꯌꯣꯕ꯫ ꯀꯩꯅꯣ? ꯑꯗꯨꯅꯤ, ꯋꯥꯈꯜꯗ ꯈꯤꯇꯪ ꯂꯥꯛꯄꯗꯣ ꯀꯩ ꯄꯣꯠꯅꯣ ꯍꯥꯏꯌꯣꯕ꯫ ꯈꯪꯗꯦ ꯀꯩ ꯄꯣꯠꯅꯣ꯫ ꯑꯗꯣ ꯃꯌꯥꯝ, ꯁꯤꯁꯦ ꯃꯥ ꯉꯝꯗ꯭ꯔꯦ꯫ ꯑꯗꯨꯅ ꯁꯤꯁꯦ ꯃꯥꯅ ꯀꯩꯒꯨꯝꯕ ꯄꯣꯠ ꯑꯃ ꯀꯨꯞꯅꯕꯅꯤ ꯍꯥꯏꯔꯤ꯫ ꯀꯩ ꯄꯣꯠꯅꯣ ꯀꯨꯞꯇꯣꯏꯁꯦ ꯑꯝꯇ ꯍꯥꯏꯔꯣ꯫ No, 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 no. ꯑꯩ ꯅꯪ ꯂꯩꯇꯕ ꯃꯇꯝꯗ ꯅꯝꯃꯒꯦ ꯚꯤꯗꯤꯑꯣꯁꯦ꯫ ꯑꯗꯣ ꯃꯌꯥꯝ, ꯑꯩꯈꯣꯏ ꯁꯥꯏꯒꯤ ꯔꯤꯌꯦꯛꯁꯟ ꯀꯦꯟꯁꯦꯜ ꯑꯣꯏꯔꯦ꯫ ꯃꯥ ꯈꯪꯗ꯭ꯔꯦ ꯀꯩ ꯄꯣꯠꯅꯣ ꯍꯥꯏꯅ꯫ ꯚꯤꯗꯤꯑꯣꯁꯦ ꯁ꯭ꯋꯥꯏꯗ ꯂꯣꯏꯁꯤꯟꯖꯔꯒꯦꯀꯣ, ꯕꯥꯏ꯫